ꯈꯨꯔꯨꯝꯖꯔꯤ ꯃꯌꯥꯝ ꯉꯁꯤꯗꯤ ꯍꯪꯒꯥꯝ ꯃꯄꯥꯟ ꯃꯇꯝꯒꯤ ꯌꯥꯝ ꯍꯧꯖꯤꯛꯇꯤ ꯍꯪꯒꯥꯝ ꯃꯄꯥꯟ ꯁꯥꯠꯄ ꯃꯇꯝꯅꯤꯗꯅꯀꯣ ꯁꯤꯒꯤ ꯌꯥꯝ ꯍꯥꯎꯕ ꯔꯦꯁꯤꯄꯤ ꯑꯃ ꯁꯦꯝꯖꯒꯦ ꯑꯗꯨꯒ ꯑꯩꯅ ꯁꯦꯝꯃꯤꯕ ꯔꯦꯁꯤꯄꯤꯁꯤ ꯅꯠꯇꯕ ꯑꯇꯣꯞꯄ ꯔꯦꯁꯤꯄꯤ ꯀꯩꯀꯩ ꯆꯥꯕ ꯌꯥꯒꯦ ꯍꯥꯏꯗꯨꯁꯨ ꯑꯩꯅ ꯚꯤꯗꯤꯑꯣꯁꯤ ꯁꯦꯝꯃꯤꯉꯩꯗ ꯁꯨꯝ ꯍꯥꯏꯖꯔꯛꯀꯦ ꯃꯌꯥꯝ ꯑꯩꯒꯤ ꯍꯪꯒꯥꯝ ꯃꯄꯥꯟꯁꯤꯡꯅꯤ ꯃꯁꯥꯗꯤ ꯀꯌꯥ ꯐꯠꯇꯦ ꯍꯟꯗꯛꯁꯦ ꯍꯪꯒꯥꯝ ꯐꯠꯇꯕꯒꯤ ꯑꯩ ꯃꯁꯤ ꯈꯔ ꯍꯤꯛꯑꯅꯤ ꯑꯗꯨꯒ ꯑꯩꯅ ꯁꯦꯝꯖꯗꯧꯕ ꯔꯦꯁꯤꯄꯤꯗꯣ ꯁꯦꯝꯖꯕꯗꯣ ꯑꯩ ꯃꯊꯪ ꯎꯠꯂꯛꯀꯦ ꯃꯌꯥꯝ ꯍꯦꯟꯅ ꯃꯁꯥ ꯐꯔꯗꯤ ꯑꯃꯨꯛ ꯍꯦꯟꯅ ꯍꯥꯎꯕ ꯍꯦꯟꯕꯅꯤꯀꯣ ꯃꯌꯥꯝ ꯑꯩ ꯂꯣꯏꯔꯦ ꯁꯤꯁꯤꯅ ꯐꯗꯤꯒꯣꯝ ꯈꯔ ꯂꯤꯁꯤꯜꯂꯛꯄꯒꯤ ꯃꯄꯥꯟ ꯁꯥꯕꯗꯨꯅꯤꯀꯣ ꯃꯥꯒꯤ ꯃꯄꯥꯟꯁꯤꯒ ꯍꯪꯒꯥꯝ ꯃꯄꯥꯟꯁꯤꯒ ꯁꯤꯅ ꯁꯄ꯭ꯔꯤꯡ ꯑꯣꯅꯤꯌꯟꯅꯤ ꯑꯩꯅ ꯉꯁꯤ ꯍꯧꯗꯣꯏꯁꯤ ꯏꯚꯤꯅꯤꯡ ꯁ꯭ꯅꯦꯛ ꯕꯣꯔꯥ ꯄꯀꯧꯔꯥ ꯍꯥꯏꯇꯥꯔꯦ ꯑꯗꯣ ꯌꯥꯝꯗꯕꯤꯗ 5-10 ꯇꯔꯥꯃꯨꯛ ꯍꯥꯏꯇꯥꯔꯦ ꯍꯧꯒꯦ ꯇꯧꯕꯅꯦ ꯑꯗꯨꯒꯤ ꯁꯄ꯭ꯔꯤꯡ ꯑꯣꯅꯤꯌꯟ ꯑꯃ ꯂꯧꯔꯦ ꯇꯤꯜꯍꯧ ꯑꯃ ꯂꯧꯔꯦ ꯃꯌꯥꯝ ꯃꯣꯔꯣꯛ 2 ꯈꯛꯇꯪ ꯑꯃꯒ ꯂꯧꯔꯦ ꯑꯉꯥꯡ ꯆꯥ ꯉꯝꯅꯕ ꯑꯗꯨꯒ ꯆꯅꯝꯁꯦ ꯌꯥꯝ ꯅꯠꯇꯕ 4-5 ꯈꯛ ꯀꯨꯞꯅꯁꯨ ꯁꯣꯏꯗꯕ ꯃꯀꯛ ꯇꯣꯏꯗꯅ ꯑꯗꯨꯒ ꯁꯤ ꯁꯣꯏꯕꯤꯕꯀꯣ ꯑꯗꯨꯒ ꯉꯁꯥꯏꯒꯤ ꯑꯩꯒꯤ ꯍꯪꯒꯥꯝ ꯃꯄꯥꯟꯗꯨꯒ ꯐꯗꯤꯒꯣꯝꯒꯤ ꯃꯄꯥꯟꯗꯣ ꯑꯗꯨꯒ ꯍꯥꯞꯆꯜꯂꯦ ꯑꯍꯥꯟꯕꯗ ꯖꯤꯔꯥ ꯃꯔꯨ ꯍꯥꯞꯆꯜꯂꯦ ꯁꯤꯅ ꯐꯗꯤꯒꯣꯝ ꯄꯥꯎꯗꯔ ꯃꯆꯨ ꯃꯣꯔꯣꯛ ꯃꯀꯨꯞ ꯊꯨꯝ ꯑꯗꯨꯒ ꯌꯥꯝ ꯃꯔꯨ ꯑꯣꯏꯕ ꯄꯣꯠ ꯑꯃꯒ ꯍꯥꯞꯀꯅꯤ ꯃꯌꯥꯝ ꯁꯤꯁꯤꯅ ꯍꯋꯥꯏ ꯃꯨꯁꯣꯔꯤ ꯈꯤꯇꯪ ꯃꯤꯅꯤꯠ 30 ꯇꯤꯡꯉꯕꯅꯦ ꯁꯤꯁꯦ ꯆꯃꯆ 2 ꯍꯥꯞꯄꯅꯤ ꯁꯤ ꯍꯥꯞꯄꯤꯕ ꯃꯔꯝꯗꯤ ꯍꯣꯔꯦꯟ ꯕꯣꯔꯥꯗꯣ ꯌꯥꯝ ꯑꯣꯏꯅꯝꯕ ꯍꯦꯜꯂꯤ ꯑꯗꯨꯒ ꯁꯥꯏꯕꯗꯒ ꯀꯔꯛ ꯂꯥꯎꯕꯗꯣ ꯌꯥꯝ ꯍꯥꯎꯕꯅꯦ ꯃꯌꯥꯝ ꯑꯦꯅꯤ ꯕꯣꯔꯥ ꯍꯧꯕꯗ ꯃꯨꯁꯣꯔꯤ ꯁꯨꯃꯥꯏꯅ ꯆꯃꯆ 2 ꯇꯤꯡꯉꯒ ꯑꯣꯜꯋꯦꯁ ꯍꯥꯞꯄꯤꯌꯣ ꯌꯥꯝ ꯍꯥꯎꯕꯅꯦ ꯑꯗꯨꯒ ꯏꯁꯤꯡ ꯍꯥꯞꯇꯕꯤꯗ ꯍꯥꯟꯅ ꯈꯨꯠꯅ ꯐꯖꯅ ꯅꯣꯏꯔꯅꯤ ꯏꯁꯤꯡ ꯍꯥꯞꯄ ꯕꯣꯔꯥꯁꯦ ꯍꯥꯎꯇꯕꯅꯤꯀꯣ ꯌꯥꯔꯤꯈꯩꯗꯤ ꯃꯍꯤ ꯊꯣꯛꯑꯗꯤ ꯍꯥꯟꯅ ꯚꯤꯖꯤꯇꯦꯕꯜ ꯃꯌꯥꯝꯁꯦ ꯅꯩꯈꯥꯏꯔꯦꯗꯅ ꯑꯗꯨꯒ ꯀꯣꯟꯅ ꯕꯦꯁꯟ ꯍꯥꯞꯄꯤꯌꯣ ꯑꯗꯨꯒꯅꯦ ꯃꯍꯤ ꯗꯔꯀꯥꯔ ꯇꯥꯔꯒꯗ ꯍꯥꯞꯄꯤꯌꯣ ꯇꯥꯗ꯭ꯔꯗꯤ ꯁꯨꯡꯍꯥꯞ ꯍꯥꯞꯄꯤꯔꯨꯅꯨ ꯇꯣ ꯑꯩ ꯃꯍꯤ ꯍꯥꯏꯗꯤ ꯏꯁꯤꯡ ꯃꯆꯦꯠ ꯑꯃ ꯍꯥꯞꯇꯅ ꯑꯩ ꯇꯣꯠꯄ ꯂꯣꯏꯔꯦ ꯑꯗꯨꯒ ꯃꯤꯅꯤꯠ 10 ꯈꯨꯝꯖꯤꯜꯂ ꯊꯝꯃꯅꯤ ꯑꯗꯨꯒ ꯑꯩ ꯍꯧꯕ ꯎꯠꯆꯔꯛꯑꯒꯦ ꯃꯌꯥꯝ ꯑꯁꯤꯒꯤ ꯕꯣꯔꯥꯁꯦ ꯆꯥꯔꯀꯥꯟꯗꯅꯦ ꯃꯌꯥꯝ ꯍꯥꯟꯅ ꯆꯥꯕ ꯃꯤ ꯈꯪꯕꯤꯔꯝꯒꯅꯤ ꯆꯥꯗꯕ ꯑꯣꯏꯗꯤ ꯑꯃꯨꯛꯇꯪ ꯆꯥꯕꯤꯌꯣ ꯍꯪꯒꯥꯝ ꯃꯄꯥꯟ ꯍꯧꯖꯤꯛ ꯌꯥꯝ ꯁꯥꯠꯄ ꯃꯇꯝꯅꯤ ꯌꯥꯝ ꯍꯥꯎꯕꯅꯦ ꯑꯣꯏꯅꯝꯕꯅꯦꯀꯣ ꯑꯗꯨꯒ ꯆꯥꯈꯤꯕ ꯂꯩꯔꯗꯤ ꯍꯥꯏꯕꯤꯔꯛꯑꯣ ꯆꯥꯔꯦ ꯍꯥꯎꯋꯦ ꯑꯗꯣ ꯑꯗꯨꯒ ꯆꯥꯗ꯭ꯔꯤꯕ ꯃꯤꯅ ꯆꯥꯕꯤꯌꯣꯀꯣ ꯃꯌꯥꯝ ꯑꯗꯨꯒ ꯆꯥꯕ ꯂꯣꯏꯔꯒ ꯁꯤꯒꯤ ꯔꯦꯁꯤꯄꯤꯁꯤꯗ ꯑꯗꯨꯝ ꯍꯥꯎꯋꯦ ꯈꯣꯠꯂꯦ ꯍꯥꯏꯅ ꯀꯃꯦꯟ ꯁꯦꯛꯁꯟꯗ ꯑꯗꯨꯝ ꯄꯤꯕꯤꯔꯛꯑꯣ ꯑꯩ ꯑꯗꯨꯝ ꯔꯤꯄ꯭ꯂꯥꯏ ꯇꯧꯖꯔꯛꯀꯦ ꯃꯌꯥꯝ ꯑꯗꯨꯒ ꯑꯩ ꯐꯖꯅ 10 ꯑꯩꯅ ꯊꯣꯛꯏꯁꯦ ꯐꯖꯅ ꯍꯧꯔꯅꯤ ꯑꯗꯨꯒ ꯆꯥꯔꯅꯤ ꯆꯥꯒ ꯊꯛꯄ ꯌꯥꯝ ꯍꯥꯎꯕꯅꯦ ꯏꯚꯤꯅꯤꯡ ꯁ꯭ꯅꯦꯛ ꯑꯣꯏꯔꯁꯨ ꯑꯗꯒꯤ ꯅꯠꯇ꯭ꯔꯁꯨ ꯆꯥꯛꯀ ꯑꯩꯈꯣꯏꯒꯤ ꯁꯥꯏꯠ ꯗꯤꯁ ꯑꯣꯏꯅ ꯑꯣꯏꯔꯁꯨ ꯌꯥꯝ ꯍꯥꯎꯕꯅꯦ ꯕꯣꯔꯥ ꯍꯧꯕꯁꯦ ꯑꯌꯥꯝꯕ ꯃꯇꯝꯗ ꯃꯩ ꯂꯩꯈꯠꯇꯅꯀꯣ ꯃꯌꯥꯝ ꯂꯣ ꯐ꯭ꯂꯦꯝꯗ ꯇꯧꯕꯤꯌꯣ ꯑꯗꯨꯅ ꯃꯨꯟꯕꯕꯨꯗꯤ ꯈꯤꯇꯪ ꯀꯨꯏꯅ ꯆꯪꯉꯁꯨ ꯍꯥꯎꯕ ꯍꯦꯟꯕꯅꯦ ꯃꯌꯥꯝ ꯑꯩꯅ ꯈꯪꯖꯕ ꯍꯪꯒꯥꯝ ꯃꯄꯥꯟꯅ ꯆꯥꯕ ꯌꯥꯕ ꯔꯦꯁꯤꯄꯤ 2 ꯑꯃꯒ ꯍꯥꯏꯖꯔꯛꯀꯦꯕꯀꯣ ꯑꯃꯅꯅꯦ ꯍꯪꯒꯥꯝ ꯃꯄꯥꯟꯁꯦ ꯍꯦꯛꯑꯒ ꯉꯥꯜꯂꯒ ꯃꯦꯠꯄ ꯑꯗꯨꯁꯨ ꯌꯥꯝ ꯍꯥꯎꯕꯅꯦ ꯑꯗꯨꯒ ꯉꯧꯕꯁꯤꯅꯅꯦ ꯌꯥꯔꯤꯈꯩ ꯑꯂꯨꯒ ꯉꯧꯃꯤꯟꯅꯕꯀꯣ ꯑꯗꯨ ꯌꯥꯝ ꯍꯥꯎꯕꯅꯤ ꯑꯗꯨꯁꯨ ꯑꯗꯨꯝ ꯇ꯭ꯔꯥꯏ ꯇꯧꯕꯤꯌꯣ ꯃꯌꯥꯝ ꯑꯗꯨꯁꯨ ꯌꯥꯝ ꯍꯥꯎꯕ ꯔꯦꯁꯤꯄꯤꯅꯤ ꯃꯌꯥꯝ ꯑꯩꯁꯦ ꯃꯨꯟꯁꯜꯂꯛꯑꯦ ꯂꯧꯊꯔꯒꯦ ꯑꯗꯨ ꯃꯌꯥꯝ ꯂꯣꯏꯔꯦ ꯃꯁꯛꯁꯦ ꯌꯥꯝ ꯍꯥꯎꯕꯅꯦ ꯑꯗꯨꯒ ꯑꯩꯅ ꯑꯃꯨꯛꯀ ꯁꯥꯏꯒꯦ ꯉꯁꯥꯏ ꯑꯩꯅ ꯃꯨꯁꯣꯔꯤ ꯍꯥꯞꯄꯗꯣ ꯇꯤꯡꯊꯣꯛꯑꯒ ꯈꯤꯇꯪ ꯆꯃꯆ 2 ꯍꯥꯞꯄꯁꯨ ꯌꯥꯝ ꯍꯥꯎꯕꯅꯦ ꯑꯗꯨ ꯕꯣꯔꯥ ꯑꯦꯅꯤ ꯕꯣꯔꯥ ꯍꯧꯕꯗꯅꯦ ꯃꯌꯥꯝ ꯁꯨꯃꯥꯏꯅ ꯑꯗꯨꯝ ꯈꯤꯇꯪ ꯃꯨꯁꯣꯔꯤꯁꯦ ꯍꯥꯞꯄꯤꯌꯣ ꯌꯥꯝ ꯍꯥꯎꯕꯅꯦ ꯂꯣꯏꯔꯦ ꯑꯩ ꯈꯤꯇꯪ ꯆꯥꯕ ꯎꯠꯆꯔꯛꯀꯦ ꯑꯗꯨꯒ ꯃꯌꯥꯝ ꯃꯁꯤꯒꯤ ꯔꯦꯁꯤꯄꯤꯁꯦ ꯃꯌꯥꯝ ꯌꯥꯝ ꯊꯥꯖꯗꯅ ꯍꯥꯎꯕꯅꯦ ꯑꯩ ꯈꯤꯇꯪ ꯇꯦꯁ ꯇꯧꯒꯦ ꯇꯧꯕꯅꯦ ꯆꯥꯏꯒꯦ ꯈꯨꯍꯥꯎ ꯊꯤꯍꯦ ꯑꯣꯏꯅꯝꯕ ꯌꯥꯝ ꯍꯥꯎꯋꯦ ꯍꯥꯎꯇ꯭ꯔꯣ ꯄꯄꯥ ꯃꯥꯁꯨ ꯌꯥꯝ ꯍꯥꯎꯋꯦ